ꯌꯨꯅꯤꯌꯟ ꯀꯦꯕꯤꯅꯦꯠ ꯆꯥꯎꯊꯣꯛꯀꯗꯧꯔꯤ, ꯃꯅꯤꯄꯨꯔꯒꯤꯗꯤ ꯑꯦꯛꯁꯄꯥꯟꯁꯟ ꯊꯥꯖꯅꯗ꯭ꯔꯤ꯫ ꯃꯅꯤꯄꯨꯔ ꯑꯦꯁꯦꯝꯕ꯭ꯂꯤꯒꯤ ꯃꯤꯈꯜ ꯗꯤꯁꯦꯝꯕꯔꯗ ꯉꯟꯈꯠꯂꯕ ꯌꯥꯏ꯫ ꯅꯔꯦꯟꯗ꯭ꯔ ꯃꯣꯗꯤꯅ ꯂꯨꯆꯤꯡꯕ NDA government ꯅꯣꯡꯖꯨ ꯃꯤꯐꯝꯒꯤ ꯃꯃꯥꯡꯗ ꯀꯦꯕꯤꯅꯦꯠ ꯃꯤꯅꯤꯁꯇꯔ ꯈꯔ ꯂꯧꯊꯣꯛꯂꯒ ꯑꯅꯧꯕ ꯑꯃꯨꯛ ꯍꯥꯞꯆꯤꯟꯗꯨꯅ ꯆꯥꯎꯊꯣꯛꯂꯕ ꯌꯥꯏ ꯍꯥꯏꯅ ꯄꯟꯅꯔꯤ꯫ ꯑꯗꯨꯃꯛꯄꯨ ꯃꯅꯤꯄꯨꯔꯒꯤ ꯑꯣꯏꯅꯗꯤ ꯃꯤꯅꯤꯁꯇ꯭ꯔꯤ ꯑꯦꯛꯁꯄꯥꯟꯁꯟꯒꯤ ꯋꯥꯐꯝ ꯑꯁꯤ ꯇꯧꯔꯛꯀꯅꯤ ꯍꯥꯏꯕ ꯀꯅꯥꯃꯠꯇꯅ ꯊꯥꯖꯅꯗ꯭ꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, NEET ꯑꯦꯛꯖꯥꯝꯒꯤ ꯀꯣꯏꯁꯟ ꯄꯦꯄꯔ ꯂꯤꯛ ꯑꯣꯏꯈ꯭ꯔꯕ ꯃꯇꯨꯡꯗ ꯂꯩꯕꯥꯛ ꯑꯁꯤꯒꯤ ꯃꯤꯌꯥꯝꯅ ꯄꯦꯟꯗꯕ ꯑꯃꯁꯨꯡ ꯅꯨꯡꯉꯥꯏꯇꯕ ꯋꯥꯐꯝ ꯀꯌꯥ ꯐꯣꯡꯗꯣꯛꯅꯔꯛꯄ ꯂꯣꯏꯗ꯭ꯔꯤ꯫ ꯋꯥꯐꯝ ꯑꯗꯨꯅ ꯃꯔꯝ ꯑꯣꯏꯔꯒ ꯃꯔꯥꯜ ꯂꯩꯖꯗꯕ ꯃꯤꯑꯣꯏ ꯀꯌꯥꯁꯨ ꯃꯁꯥ ꯃꯊꯟꯇ ꯁꯤꯖꯈꯤꯕ ꯂꯩꯈ꯭ꯔꯦ꯫ ꯐꯤꯚꯝ ꯑꯁꯤ ꯌꯦꯡꯂꯒ ꯍꯦꯟꯅ ꯇꯔꯨ ꯇꯅꯥꯟꯅ ꯂꯩꯉꯥꯛ ꯆꯠꯊꯕ ꯌꯥꯅꯕ ꯃꯤꯅꯤꯁꯇꯔ ꯈꯔ ꯁꯤꯟꯗꯣꯛ ꯁꯤꯟꯖꯤꯟ ꯇꯧꯔꯕ ꯌꯥꯏ꯫ ꯃꯔꯛ ꯑꯁꯤꯗ ꯃꯅꯤꯄꯨꯔꯗ ꯄꯣꯄꯨꯂꯔ ꯒꯣꯚꯔꯟꯃꯦꯟꯠ ꯂꯤꯡꯂꯛꯄ ꯊꯥ 5 ꯐꯥꯔꯛꯂꯕ ꯐꯥꯎꯕꯗ ꯍꯧꯖꯤꯛ ꯍꯧꯖꯤꯛ ꯍꯥꯡꯗꯨꯅ ꯂꯩꯔꯤꯕ ꯃꯤꯅꯤꯁꯇꯔ ꯇꯔꯦꯠꯀꯤ ꯐꯝ ꯃꯦꯟꯁꯤꯜꯂꯛꯀꯅꯤ ꯍꯥꯏꯕꯒꯤ ꯊꯥꯖꯕ MLA ꯑꯃꯠꯇꯗ ꯂꯩꯅꯗ꯭ꯔꯤ꯫ ꯍꯥꯟꯅꯗꯤ ꯃꯤꯅꯤꯁꯇꯔ ꯐꯪꯍꯧꯅꯅꯕꯒꯤ ꯂꯣꯕꯤ ꯈꯔ ꯇꯧꯅꯕꯒꯤ ꯄꯥꯎ ꯂꯩꯔꯝꯃꯤ꯫ ꯑꯗꯨꯕꯨ ꯍꯧꯖꯤꯛꯇꯤ ꯂꯣꯕꯤꯁꯤꯡ ꯇꯣꯛꯈ꯭ꯔꯦ꯫ ꯆꯤꯐ ꯃꯤꯅꯤꯁꯇꯔꯗ ꯍꯪ ꯍꯪꯕꯗꯁꯨ ꯁꯦꯟꯇꯔꯒꯤ ꯂꯨꯆꯤꯡꯕꯁꯤꯡꯅ ꯑꯦꯛꯁꯄꯥꯟꯁꯟ ꯇꯧꯔꯣ ꯍꯥꯏꯕ ꯋꯥꯍꯩ ꯑꯁꯤ ꯉꯁꯤ ꯐꯥꯎꯕ ꯍꯥꯏꯔꯛꯄ ꯂꯩꯇꯕꯅ ꯃꯍꯥꯛꯅ ꯏꯁꯨ ꯑꯁꯤꯗ ꯀꯔꯤꯃꯠꯇ ꯇꯧꯕ ꯉꯝꯗꯦ ꯍꯥꯏꯅ MLAꯁꯤꯡꯗ ꯐꯣꯡꯗꯣꯛꯏ ꯍꯥꯏꯔꯤ꯫ ꯍꯟꯗꯛ ꯄꯥꯡꯊꯣꯛꯀꯗꯧꯔꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯁꯤ BJPꯒꯤ ꯑꯣꯏꯅꯗꯤ ꯑꯆꯧꯕ ꯁꯤꯡꯅꯕ ꯑꯃ ꯑꯣꯏꯔꯒꯗ꯭ꯔꯥ ꯍꯥꯏꯕꯒꯤ ꯑꯀꯤꯕ MLAꯁꯤꯡꯗ ꯐꯥꯎꯅꯔꯤ꯫ ꯃꯈꯣꯏ ꯃꯈꯣꯏꯒꯤ ꯑꯦꯁꯦꯝꯕ꯭ꯂꯤ ꯀꯣꯟꯁꯇꯤꯇ꯭ꯋꯦꯟꯁꯤꯁꯤꯡꯒꯤ ꯃꯤꯌꯥꯝꯅ ꯍꯧꯖꯤꯛ ꯂꯩꯔꯤꯕ ꯂꯣ ꯑꯦꯟ ꯑꯣꯔꯗꯔꯒꯤ ꯐꯤꯕꯝ ꯑꯁꯤ ꯐꯒꯠꯍꯟꯕ ꯉꯝꯗ꯭ꯔꯒꯗꯤ BJPꯗ ꯃꯤꯔꯦꯞ ꯑꯣꯏꯗꯅꯕ ꯌꯥꯝꯅ ꯀꯟꯕ ꯄ꯭ꯔꯦꯁꯔ ꯂꯩꯕꯅ ꯃꯔꯝ ꯑꯣꯏꯔꯒ MLAꯁꯤꯡꯗ ꯅꯨꯡꯅꯥꯡꯕ ꯐꯥꯎꯔꯛꯄꯅꯤ꯫ ꯑꯃꯔꯣꯝꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 13ꯁꯨꯕ ꯃꯤꯈꯜ ꯂꯥꯛꯂꯤꯕ ꯗꯤꯁꯦꯝꯕꯔꯒꯤ ꯑꯔꯣꯏꯕ ꯆꯌꯣꯜꯗ ꯉꯟꯈꯠꯂꯛꯀꯗ꯭ꯔꯥ ꯍꯥꯏꯕꯒꯤ ꯊꯥꯖꯕ ꯂꯩ꯫ ꯃꯤꯈꯜ ꯉꯟꯈꯠꯄꯒꯤ ꯋꯥꯐꯝ ꯑꯁꯤ ꯃꯅꯤꯄꯨꯔꯒ ꯄꯨꯟꯅ ꯃꯤꯈꯜ ꯄꯥꯡꯊꯣꯛꯃꯤꯟꯅꯒꯅꯤ ꯍꯥꯏꯅ ꯄꯟꯅꯔꯤꯕ ꯎꯠꯇꯔ ꯄ꯭ꯔꯗꯦꯁ, ꯄꯟꯖꯥꯕ, ꯎꯠꯇꯔꯈꯟꯗ ꯑꯃꯁꯨꯡ ꯒꯣꯋꯥꯅꯤ꯫ ꯃꯤꯈꯜ ꯉꯟꯈꯠꯄꯒꯤ ꯃꯔꯝ ꯑꯁꯤ ꯂꯩꯕꯥꯛ ꯑꯁꯤꯒꯤ ꯑꯣꯏꯅ ꯄꯥꯡꯊꯣꯛꯀꯗꯧꯔꯤꯕ ꯃꯤꯀꯣꯛ ꯊꯤꯕꯒꯤ ꯊꯕꯛ ꯊꯧꯔꯝ ꯑꯁꯤꯗ ꯑꯄꯟꯕ ꯊꯣꯛꯇꯅꯕꯒꯤꯗꯃꯛꯇꯅꯤ꯫ ꯃꯔꯝꯗꯤ ꯃꯤꯀꯣꯛ ꯊꯤꯕꯒꯤ ꯊꯕꯛ ꯑꯁꯤ ꯃꯊꯪ ꯆꯍꯤꯒꯤ ꯐꯦꯕ꯭ꯔꯨꯋꯥꯔꯤ ꯊꯥꯗꯒꯤ ꯍꯧꯒꯗꯧꯔꯤꯕꯅꯤ꯫ ꯐꯤꯚꯝ ꯑꯁꯤ ꯌꯦꯡꯂꯒ ꯃꯅꯤꯄꯨꯔꯗꯁꯨ ꯄꯣꯂꯤꯇꯤꯀꯦꯜ ꯄꯥꯔꯇꯤꯁꯤꯡ ꯃꯤꯈꯜꯒꯤ ꯊꯕꯛ ꯊꯧꯔꯝꯁꯤꯡ ꯄꯥꯏꯈꯠꯅꯕ ꯍꯧꯔꯦ ꯍꯥꯏꯔꯤ꯫ ꯂꯩꯉꯥꯛꯀꯤ ꯑꯦꯖꯦꯟꯁꯤꯁꯤꯡ ꯃꯊꯧ ꯇꯧꯗꯕꯗꯒꯤ ꯏꯝꯐꯥꯜ ꯁꯤꯇꯤ ꯇꯔꯨ ꯇꯅꯥꯟꯍꯟꯕ ꯉꯝꯗ꯭ꯔꯤ꯫ ꯇ꯭ꯔꯛꯇ ꯂꯩꯉꯣꯏ ꯄꯥꯊꯣꯛꯅ ꯍꯥꯞꯂꯒ ꯂꯝꯕꯤꯗ ꯃꯆꯤꯠ ꯃꯆꯤꯠ ꯇꯥꯍꯟꯕꯗ ꯃꯅꯤꯄꯨꯔ ꯄꯨꯂꯤꯁꯅ ꯌꯦꯡꯂꯒ ꯂꯩꯔꯤ꯫ ꯏꯟꯗꯤꯌꯥꯒꯤ ꯇꯔꯨ ꯇꯅꯥꯟꯕ ꯁꯤꯇꯤ ꯑꯣꯏꯍꯟꯅꯅꯕ ꯁ꯭ꯃꯥꯔꯠ ꯁꯤꯇꯤ ꯄ꯭ꯔꯣꯖꯦꯛ ꯄꯥꯏꯈꯠꯇꯨꯅ ꯁꯦꯝꯒꯠ ꯁꯥꯒꯠꯄꯒꯤ ꯊꯕꯛ ꯌꯥꯝꯅ ꯀꯟꯅ ꯄꯥꯏꯈꯠꯂꯤꯉꯩ ꯆꯩꯔꯛ ꯑꯁꯤꯗ ꯇ꯭ꯔꯛ ꯗ꯭ꯔꯥꯏꯚꯔꯁꯤꯡꯅ ꯃꯈꯣꯏ ꯃꯈꯣꯏꯒꯤ ꯇ꯭ꯔꯛꯁꯤꯡꯒꯤ ꯕꯣꯗꯤꯗꯒꯤ ꯌꯥꯝꯅ ꯋꯥꯡꯈꯠꯅ ꯂꯩꯉꯣꯏ ꯍꯥꯞꯆꯤꯜꯂꯒ ꯂꯝꯕꯤꯗ ꯊꯧꯔꯒ ꯆꯠꯄꯗ ꯇ꯭ꯔꯥꯐꯤꯛ ꯄꯨꯂꯤꯁ, ꯃꯅꯤꯄꯨꯔ ꯄꯨꯂꯤꯁ ꯑꯃꯁꯨꯡ ꯇ꯭ꯔꯥꯟꯁꯄꯣꯔꯠ ꯗꯤꯄꯥꯔꯠꯃꯦꯟꯠꯀꯤ ꯏꯟꯐꯣꯔꯁꯤꯡ ꯇꯤꯝꯅ ꯌꯦꯡꯂꯒ ꯂꯩꯔꯤ꯫ ꯀꯔꯤꯁꯨ ꯇꯧꯗ꯭ꯔꯤ꯫ ꯇ꯭ꯔꯛꯁꯤꯡꯒꯤ ꯕꯣꯗꯤꯗꯒꯤ ꯌꯥꯝꯅ ꯍꯦꯟꯒꯠꯅ ꯄꯣꯠ ꯄꯨꯕ ꯌꯥꯗ꯭ꯔꯤ꯫ ꯃꯁꯤꯒꯤꯁꯨ ꯃꯊꯛꯇ ꯂꯩꯉꯣꯏ ꯅꯠꯇ꯭ꯔꯒꯅ ꯑꯃꯣꯠ ꯑꯀꯥꯏꯁꯤꯡ ꯄꯨꯕꯗ ꯃꯈꯨꯝ ꯅꯤꯡꯊꯤꯅ ꯀꯨꯞꯇꯕ ꯌꯥꯗꯦ ꯍꯥꯏꯕꯁꯤ ꯂꯩꯕꯥꯛ ꯑꯁꯤꯒꯤ ꯃꯣꯇꯣꯔ ꯚꯤꯍꯤꯀꯜ ꯑꯦꯛ 1988 ꯑꯃꯁꯨꯡ ꯁ꯭ꯇꯦꯠ ꯇ꯭ꯔꯥꯟꯁꯄꯣꯔꯠ ꯃꯥꯏꯅꯤꯡ ꯔꯨꯜꯁꯅ ꯌꯥꯗꯦ꯫ ꯑꯁꯨꯝꯅ ꯑꯃꯣꯠ ꯑꯀꯥꯏ, ꯐꯠꯇ ꯍꯥꯎꯗꯤ ꯑꯃꯗꯤ ꯃꯤꯌꯥꯝꯗ ꯑꯀꯥꯏꯕ ꯄꯤꯕ ꯌꯥꯕ ꯄꯣꯠꯂꯝꯁꯤꯡ ꯄꯨꯔꯛꯄꯗ ꯇ꯭ꯔꯥꯐꯤꯛ ꯄꯨꯂꯤꯁ ꯅꯠꯇ꯭ꯔꯒ ꯂꯣꯀꯦꯜ ꯄꯨꯂꯤꯁꯅ ꯃꯣꯇꯣꯔ ꯚꯤꯍꯤꯀꯜ ꯑꯦꯛ ꯑꯁꯤꯒꯤ ꯃꯈꯥꯗ ꯐꯥꯕ ꯌꯥꯏ꯫ ꯃꯁꯤꯒꯤꯁꯨ ꯃꯊꯛꯇ regional transport officer, RTO, motor vehicle ꯗꯤꯄꯥꯔꯠꯃꯦꯟꯠꯅꯁꯨ ꯒꯥꯔꯤꯁꯤꯡ ꯑꯗꯨ ꯐꯥꯖꯤꯜꯂꯒ ꯐꯥꯏꯟ ꯊꯤꯍꯟꯕꯁꯨ ꯉꯝꯃꯤ꯫ ꯗꯤꯁꯇ꯭ꯔꯤꯛ ꯑꯦꯗꯃꯤꯅꯤꯁꯇ꯭ꯔꯦꯁꯟꯅꯁꯨ ꯑꯁꯤꯒꯨꯝꯕ ꯃꯌꯥꯝ ꯑꯁꯤ ꯊꯤꯡꯕꯒꯤ ꯄꯋꯥꯔ ꯂꯩ꯫ ꯃꯑꯣꯡ ꯆꯨꯝꯗꯅ ꯂꯩꯉꯣꯏ ꯄꯨꯔꯛꯄ ꯅꯠꯇ꯭ꯔꯒꯅ ꯑꯃꯣꯠ ꯑꯀꯥꯏ ꯃꯈꯨꯝ ꯀꯨꯞꯇꯅ ꯄꯨꯔꯛꯄꯁꯤꯡ ꯂꯨꯄꯥ 20,000 ꯐꯥꯎꯕ ꯐꯥꯏꯟ ꯊꯤꯕ ꯌꯥꯏ꯫ ꯑꯗꯨꯒ ꯑꯔꯨꯝꯕ ꯍꯦꯟꯖꯤꯟꯅ ꯄꯨꯔꯛꯄꯒꯤ ꯇꯟ ꯑꯃꯃꯝꯗ ꯂꯨꯄꯥ 2,000 2 ꯍꯥꯞꯀꯠꯂꯒ ꯆꯂꯥꯟ ꯇꯧꯕ ꯌꯥꯏ꯫ ꯃꯤꯆꯝ ꯃꯤꯌꯥꯝꯅ ꯑꯁꯤꯒꯨꯝꯕ ꯅꯨꯡꯉꯥꯏꯇꯕ ꯐꯤꯕꯝ ꯑꯁꯤ ꯊꯦꯡꯅꯔꯒꯗꯤ ꯃꯅꯤꯄꯨꯔꯒꯤ ꯏꯃꯥꯔꯖꯦꯟꯁꯤ ꯍꯦꯜꯞꯂꯥꯏꯟ ꯅꯝꯕꯔꯗ ꯀꯣꯜ ꯇꯧꯔꯒ ꯂꯣꯒꯤ ꯑꯣꯏꯕ ꯊꯕꯛ ꯂꯧꯈꯠꯍꯟꯕ ꯌꯥꯏ꯫ ꯂꯩꯉꯣꯏ ꯍꯥꯏꯕ ꯄꯣꯠꯁꯛ ꯑꯁꯤ ꯑꯅꯞꯄ ꯄꯣꯠ ꯅꯠꯇꯦ꯫ ꯇ꯭ꯔꯛꯀꯤ ꯕꯣꯗꯤ ꯃꯊꯛꯇꯒꯤ ꯏꯟꯆꯤ 1 ꯐꯥꯎꯕꯗ ꯋꯥꯡꯈꯠꯂꯒ ꯂꯝꯕꯤꯗ ꯊꯧꯕ ꯌꯥꯗꯦ꯫ ꯀꯔꯤꯒꯨꯝꯕ ꯃꯇꯝꯗ ꯅꯨꯡꯁꯤꯠ ꯁꯤꯠꯂꯛꯇꯨꯅ ꯂꯩꯉꯣꯏꯁꯤꯡ ꯑꯗꯨ ꯍꯨꯝꯂꯛꯄ ꯇꯥꯔꯒꯗꯤ ꯒꯥꯔꯤ ꯑꯗꯨꯒꯤ ꯃꯇꯨꯡꯗ ꯆꯠꯄ ꯇꯨ ꯋꯤꯂꯔ ꯊꯧꯔꯤꯕꯁꯤꯡ ꯑꯦꯛꯁꯤꯗꯦꯟꯠ ꯊꯣꯛꯍꯟꯗꯨꯅ ꯈꯨꯗꯣꯡꯊꯤꯕ ꯅꯪꯕ ꯌꯥꯏ꯫ ꯃꯁꯤꯗꯁꯨ ꯅꯠꯇꯅ ꯇꯔꯨ ꯇꯅꯥꯟꯅ ꯊꯝꯒꯗꯕ ꯁꯤꯇꯤ ꯑꯃꯁꯨ ꯑꯁꯤꯒꯨꯝꯕ ꯀꯌꯥ ꯑꯁꯤꯗ ꯃꯣꯠꯁꯤꯜꯍꯜꯂꯤ꯫ ꯒꯥꯔꯤ ꯊꯧꯕꯒꯤ ꯁꯥꯍꯨꯝꯅ ꯂꯝꯕꯤꯗ ꯇꯥꯔꯤꯕ ꯎꯐꯨꯜ ꯋꯥꯏꯐꯨꯜꯁꯤꯡ ꯑꯗꯨ ꯃꯊꯛꯇ ꯄꯨꯈꯠꯂꯛꯏ ꯑꯃꯁꯨꯡ ꯂꯝꯕꯤꯗ ꯆꯠꯂꯤꯕ ꯃꯤꯑꯣꯏ ꯀꯌꯥꯗ ꯍꯛꯁꯦꯜꯒꯤ ꯑꯣꯏꯕ ꯈꯨꯗꯣꯡꯆꯥꯗꯕ ꯀꯌꯥꯁꯨ ꯊꯣꯛꯍꯜꯂꯤ꯫ ꯃꯅꯤꯄꯨꯔ ꯄꯨꯂꯤꯁꯀꯤ ꯄꯥꯔꯁꯣꯅꯦꯜ ꯑꯃꯅ ꯄꯥꯎꯆꯦ ꯑꯁꯤꯗ ꯍꯥꯏ, ꯃꯅꯤꯄꯨꯔꯁꯤ ꯏꯁꯤꯡ ꯅꯨꯡꯁꯤꯠ ꯁꯦꯡꯗꯕ ꯑꯃꯣꯠꯄ ꯃꯐꯝ ꯑꯃ ꯅꯣꯡꯃ ꯅꯣꯡꯃꯒꯤ ꯑꯣꯏꯔꯛꯂꯤ꯫ ꯁꯤꯇꯤ ꯑꯃ ꯂꯨꯕ ꯅꯥꯟꯕ ꯍꯥꯏꯕꯁꯤ ꯃꯔꯤ ꯂꯩꯅꯕ ꯑꯣꯊꯣꯔꯤꯇꯤ ꯈꯛꯇꯅ ꯇꯧꯒꯗꯕꯅꯤ ꯍꯥꯏꯅ ꯈꯟꯕ ꯂꯥꯟꯒꯅꯤ꯫ ꯂꯝꯕꯤꯗ ꯆꯠꯂꯤꯕ ꯃꯤꯄꯨꯝ ꯈꯨꯗꯤꯡꯃꯛꯀꯤꯁꯨ ꯑꯆꯧꯕ ꯊꯧꯗꯥꯡ ꯂꯩ꯫ ꯇ꯭ꯔꯛ ꯊꯧꯔꯤꯕ ꯗ꯭ꯔꯥꯏꯚꯔꯁꯤꯡꯅ ꯃꯈꯣꯏꯅ ꯄꯨꯔꯤꯕ ꯂꯩꯉꯣꯏ ꯑꯃꯁꯨꯡ ꯑꯇꯩ ꯑꯃꯣꯠ ꯑꯀꯥꯏꯒꯤ ꯄꯣꯠꯂꯝꯁꯤꯡ ꯑꯗꯨ ꯀꯝꯗꯧꯅ ꯄꯨꯒꯗꯒꯦ ꯑꯃꯗꯤ ꯀꯌꯥꯝ ꯂꯨꯝꯕ ꯆꯥꯡꯗ ꯄꯨꯒꯗꯒꯦ ꯍꯥꯏꯕꯁꯤ ꯂꯣꯏꯅꯃꯛ ꯈꯪꯅꯔꯕ ꯉꯥꯛꯇꯅꯤ꯫ ꯄꯨꯂꯤꯁꯀꯤ ꯑꯍꯣꯕ ꯌꯦꯡꯂꯒ ꯗ꯭ꯔꯥꯏꯚꯔꯁꯤꯡ ꯑꯁꯤꯅ ꯑꯄꯤꯛꯄ ꯁꯦꯟꯐꯝ ꯈꯔꯈꯛ ꯐꯪꯕ ꯉꯝꯅꯕꯒꯤꯗꯃꯛ ꯂꯣꯅ ꯌꯥꯗꯕ ꯊꯕꯛ ꯇꯧꯕꯁꯤ ꯇꯣꯞ ꯆꯨꯝꯃꯤ꯫ ꯀꯔꯤꯒꯨꯝꯕ ꯄꯨꯂꯤꯁꯅ ꯊꯦꯡꯅꯕ ꯊꯣꯛꯂꯕꯗꯤ ꯑꯋꯥꯕ ꯅꯪꯒꯅꯤ꯫ ꯀꯨꯀꯤꯁꯤꯡꯒꯤ ꯆꯥꯅ ꯊꯛꯅꯕ ꯄꯨꯔꯛꯈꯤꯕ ꯁꯦꯟꯇ꯭ꯔꯦꯜ ꯐꯣꯔꯁꯁꯤꯡꯒ ꯅꯥꯒꯥꯒ ꯑꯀꯟꯕ ꯃꯑꯣꯡꯗ ꯃꯨꯛꯅꯈ꯭ꯔꯤ꯫ ꯏꯝꯐꯥꯜ ꯇꯃꯦꯡꯂꯣꯡ ꯂꯝꯕꯤꯗ ꯁꯦꯀ꯭ꯌꯨꯔꯤꯇꯤꯅ ꯏꯁꯀꯣꯔꯠ ꯇꯧꯔꯒ ꯄꯨꯔꯛꯈꯤꯕ ꯀꯨꯀꯤꯁꯤꯡꯒꯤ ꯇꯉꯥꯏ ꯐꯗꯅ ꯆꯪꯕ ꯄꯣꯠꯂꯝ ꯀꯌꯥ ꯂꯝꯕꯤ ꯑꯁꯤꯒꯤ ꯇꯣꯉꯥꯟ ꯇꯣꯉꯥꯟꯕ ꯃꯐꯝꯁꯤꯡꯗ ꯅꯥꯒꯥꯁꯤꯡꯅ ꯊꯠꯇꯨꯅ ꯊꯝꯕꯗꯒꯤ ꯆꯥꯎꯅ ꯃꯨꯛꯅꯕ ꯊꯣꯛꯈ꯭ꯔꯤ꯫ ꯑꯃꯁꯨꯡ ꯄꯥꯎꯆꯦ ꯑꯁꯤꯅ ꯐꯪꯕ ꯄꯥꯎꯒꯤ ꯃꯇꯨꯡ ꯏꯟꯅ ꯊꯧꯗꯣꯛ ꯑꯗꯨ ꯉꯔꯥꯡ ꯅꯨꯃꯤꯠ ꯌꯨꯡꯕꯗ ꯀꯥꯡꯄꯣꯛꯄꯤ ꯇꯥꯎꯟꯗꯒꯤ ꯏꯝꯐꯥꯜ ꯇꯃꯦꯡꯂꯣꯡ ꯂꯝꯕꯤꯗ ꯀꯤꯂꯣꯃꯤꯇꯔ 14 ꯔꯣꯝ ꯆꯠꯂꯒ ꯂꯩꯕ ꯂꯤꯌꯥꯡꯃꯩꯒꯤ ꯈꯨꯜ ꯑꯃ ꯑꯣꯏꯔꯤꯕ ꯆꯋꯥꯡ ꯀꯤꯅꯤꯡ ꯈꯨꯜꯗ ꯊꯣꯛꯈꯤꯕꯅꯤ꯫ ꯍꯥꯏꯔꯤꯕ ꯂꯝꯕꯤ ꯄꯔꯤꯡ ꯑꯁꯤꯗ ꯇꯉꯥꯏ ꯐꯗꯅ ꯆꯪꯕ ꯑꯆꯥ ꯑꯊꯛꯀꯤ ꯄꯣꯠꯂꯝꯁꯤꯡ ꯌꯥꯎꯅ ꯍꯤꯗꯥꯛ ꯂꯥꯡꯊꯛ ꯄꯨꯕ ꯒꯥꯔꯤ 28 ꯂꯣꯝ ꯑꯃꯗꯤ ꯅꯨꯄꯤ ꯑꯉꯥꯡꯁꯤꯡ ꯇꯣꯡꯕ ꯄꯦꯁꯦꯟꯖꯔ ꯒꯥꯔꯤ ꯀꯌꯥ ꯁꯦꯟꯇ꯭ꯔꯦꯜ ꯐꯣꯔꯁꯅ ꯏꯁꯀꯣꯔꯠ ꯇꯧꯔꯒ ꯄꯨꯔꯛꯈꯤ꯫ ꯃꯗꯨꯗ ꯆꯋꯥꯡ ꯀꯤꯅꯤꯡ ꯈꯨꯜꯒꯤ ꯈꯨꯟꯖꯥꯁꯤꯡꯅ ꯆꯠꯄ ꯌꯥꯔꯣꯏ ꯍꯥꯏꯗꯨꯅ ꯑꯊꯤꯡꯕ ꯄꯤꯈꯤ꯫ ꯐꯤꯚꯝ ꯑꯗꯨꯗ ꯁꯦꯀ꯭ꯌꯨꯔꯤꯇꯤ ꯐꯣꯔꯁ ꯑꯃꯁꯨꯡ ꯈꯨꯟꯖꯥꯁꯤꯡꯒꯤ ꯃꯔꯛꯇ ꯉꯥꯏꯍꯥꯛ ꯃꯨꯛꯅꯕ ꯊꯣꯛꯈꯤ꯫ ꯑꯗꯨꯕꯨ ꯁꯦꯀ꯭ꯌꯨꯔꯤꯇꯤ ꯐꯣꯔꯁꯁꯤꯡꯒ ꯈꯨꯟꯖꯥꯁꯤꯡꯒ ꯋꯥꯔꯤ ꯁꯥꯟꯅꯔꯕ ꯃꯇꯨꯡꯗ ꯀꯟꯚꯣꯏ ꯑꯗꯨ ꯃꯈꯥ ꯇꯥꯅ ꯆꯠꯍꯟꯈꯤ ꯍꯥꯏꯔꯤ꯫ ꯑꯗꯨꯃꯛꯄꯨ ꯍꯥꯏꯔꯤꯕ ꯀꯟꯚꯣꯏ ꯑꯗꯨ ꯃꯐꯝ ꯑꯗꯨꯗꯒꯤ ꯀꯤꯂꯣꯃꯤꯇꯔ 5-6 ꯂꯣꯝ ꯆꯠꯂꯒ ꯂꯩꯕ ꯂꯤꯌꯥꯡꯃꯩꯒꯤ ꯈꯨꯜ ꯊꯣꯡꯂꯥꯡ ꯑꯇꯣꯡꯕ ꯑꯃꯁꯨꯡ ꯊꯣꯡꯂꯥꯡ ꯑꯀꯨꯠꯄꯗ ꯑꯊꯤꯡꯕ ꯄꯤꯔꯝꯈꯤ꯫ ꯃꯐꯝ ꯑꯗꯨꯒꯤ ꯂꯝꯕꯤꯁꯤꯡꯗ ꯌꯣꯠꯄꯤꯅꯆꯤꯡꯕ ꯀꯌꯥ ꯌꯨꯡꯁꯤꯜꯂꯒ ꯊꯝꯂꯝꯕꯗꯒꯤ ꯏꯁꯀꯣꯔꯠ ꯒꯥꯔꯤ ꯃꯉꯥꯔꯣꯝ ꯄꯪꯆꯔ ꯑꯣꯏꯈꯤ꯫ ꯃꯗꯨꯅ ꯃꯔꯝ ꯑꯣꯏꯔꯒ ꯁꯦꯀ꯭ꯌꯨꯔꯤꯇꯤ ꯀꯟꯚꯣꯏ ꯑꯗꯨꯅ ꯃꯐꯝ ꯑꯗꯨꯗ ꯑꯃꯨꯛ ꯄꯜꯂꯒ ꯂꯩꯈꯤ ꯍꯥꯏꯔꯤ꯫ ꯄ꯭ꯔꯤꯌꯥꯁ ꯅꯤꯠ ꯕꯥꯏꯑꯣꯂꯣꯖꯤꯒꯤ ꯃꯥꯏꯀꯩꯗꯒꯤ ꯅꯨꯡꯉꯥꯏꯔꯕ ꯄꯥꯎꯖꯦꯜ ꯑꯃ ꯄꯨꯗꯨꯅ ꯂꯥꯛꯆꯔꯤ꯫ NTA NEET UG 2027, NTA NEET UG Foundation Course ꯊꯥ 8 ꯑꯃꯁꯨꯡ ꯊꯥ 6ꯀꯤ ꯃꯊꯪꯁꯤꯠ ꯑꯌꯨꯛ ꯄꯨꯡ 5 ꯑꯃꯁꯨꯡ ꯑꯌꯨꯛ ꯄꯨꯡ 6ꯇꯒꯤ ꯂꯥꯛꯂꯤꯕ ꯖꯨꯟꯒꯤ ꯇꯥꯡ 29ꯗꯒꯤ ꯀ꯭ꯂꯥꯁ ꯍꯧꯖꯔꯒꯅꯤ꯫ ꯍꯦꯟꯅ ꯅꯨꯡꯉꯥꯏꯔꯤꯕ ꯄꯥꯎ ꯑꯃꯅ, ꯅꯤꯠ ꯕꯥꯏꯑꯣꯂꯣꯖꯤ ꯇꯥꯛꯄꯗ ꯆꯍꯤ 10 ꯍꯦꯟꯅ ꯑꯦꯛꯁꯄꯤꯔꯤꯌꯦꯟꯁ ꯂꯩꯔꯕ, ꯃꯁꯤꯗ ꯅꯠꯇꯅ former guest faculty, Department of Biotechnology ꯑꯃꯁꯨꯡ ꯗꯤꯄꯥꯔꯠꯃꯦꯟꯠ ꯑꯣꯐ ꯂꯥꯏꯐ ꯁꯥꯏꯟꯁꯀꯤ MUꯒꯤ ꯑꯣꯖꯥꯁꯤꯡꯅ ꯇꯥꯛꯄꯤ ꯇꯝꯕꯤꯒꯗꯧꯔꯤ꯫ ꯃꯁꯤꯗ ꯅꯠꯇꯅ ꯑꯍꯦꯟꯕ ꯈꯨꯗꯣꯡꯆꯥꯕ ꯈꯔ ꯄꯜꯂꯕꯗ, IDPꯁꯤꯡꯒꯤ ꯐ꯭ꯔꯤ ꯀ꯭ꯂꯥꯁꯦꯁꯇ ꯅꯠꯇꯅ clear basic concept, easy memory tricks, regular test series, PYQ analysisꯅꯤ꯫ ꯃꯁꯤꯗ ꯅꯠꯇꯅ ꯁꯥꯇ꯭ꯔꯤꯁꯤꯡꯒꯤ ꯑꯣꯏꯕ ꯇꯣꯉꯥꯟꯕ ꯍꯣꯁꯇꯦꯜ ꯐꯦꯁꯤꯂꯤꯇꯤꯁꯨ ꯊꯝꯖꯔꯤ꯫ ꯑꯀꯨꯞꯄ ꯃꯔꯣꯜꯒꯤꯗꯃꯛ ꯍꯧꯖꯤꯛꯃꯛ ꯀꯣꯟꯇꯦꯛ ꯇꯧꯕꯤꯔꯛꯎ꯫ ꯑꯩꯈꯣꯏꯒꯤ ꯇꯦꯂꯤꯐꯣꯟ ꯅꯝꯕꯔꯗꯤ 7005534385 ꯅꯠꯇ꯭ꯔꯒꯅ 7005376151ꯅꯤ꯫ ꯁꯦꯀꯨꯔꯤꯇꯤꯅ ꯏꯁꯀꯣꯔꯠ ꯇꯧꯔꯒ ꯀꯥꯡꯄꯣꯛꯄꯤ ꯇꯝꯅ IT ꯔꯣꯗꯇ ꯆꯥꯅ ꯊꯛꯅꯕ ꯍꯤꯗꯥꯛ ꯂꯥꯡꯊꯛ ꯄꯨꯁꯤꯟꯅꯕ ꯍꯣꯠꯅꯕꯗ ꯆꯥꯎꯅ ꯃꯨꯛꯅꯈ꯭ꯔꯦ꯫ ꯀꯥꯡꯄꯣꯛꯄꯤꯗ ꯆꯥꯅ ꯊꯛꯅꯕ ꯑꯃꯗꯤ ꯍꯤꯗꯥꯛ ꯂꯥꯡꯊꯛꯀꯤ ꯄꯣꯠꯂꯝꯁꯤꯡ ꯐꯪꯗꯕꯗꯒꯤ ꯍ꯭ꯌꯨꯃꯦꯅꯤꯇꯦꯔꯤꯌꯟ ꯀ꯭ꯔꯥꯏꯁꯤꯁ ꯃꯥꯌꯣꯛꯅꯔꯦ꯫ ꯃꯔꯝ ꯑꯗꯨꯅ ꯄꯨꯡ 48ꯒꯤ ꯃꯅꯨꯡꯗ ꯅꯦꯁꯅꯦꯜ ꯍꯥꯏꯋꯦ ꯍꯥꯡꯗꯣꯛꯇꯨꯅ ꯆꯥꯅ ꯊꯛꯅꯕ ꯄꯣꯠꯂꯝꯁꯤꯡ ꯐꯪꯍꯟꯒꯗꯕꯅꯤ ꯍꯥꯏꯅ ꯀꯣꯇꯨꯅ ꯁ꯭ꯇꯦꯠ ꯑꯃꯁꯨꯡ ꯁꯦꯟꯇ꯭ꯔꯦꯜ ꯒꯣꯚꯔꯟꯃꯦꯟꯠꯗ ꯑꯜꯇꯤꯃꯦꯇꯝ ꯄꯤꯈꯤꯕꯗꯨꯒꯤ ꯃꯅꯨꯡ ꯆꯟꯅ ꯉꯔꯥꯡ ꯅꯨꯃꯤꯗꯥꯡ ꯁꯦꯀꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯏꯝꯐꯥꯜ ꯇꯃꯦꯡꯂꯣꯡ ꯔꯣꯗꯇ ꯌꯥꯝꯂꯕ ꯆꯥꯅ ꯊꯛꯅꯕ ꯑꯃꯁꯨꯡ ꯍꯤꯗꯥꯛ ꯂꯥꯡꯊꯛꯀꯤ ꯄꯣꯠꯂꯝꯁꯤꯡ ꯄꯨꯁꯤꯟꯅꯕ ꯍꯣꯠꯅꯕꯗ ꯅꯥꯒꯥ ꯄ꯭ꯔꯣꯇꯦꯁꯇꯔꯁꯤꯡꯒ ꯆꯥꯎꯅ ꯃꯨꯛꯅꯈ꯭ꯔꯦ꯫ ꯂꯝꯕꯤ ꯊꯤꯡꯂꯤꯕꯁꯤꯡ ꯑꯗꯨ ꯁꯦꯀꯨꯔꯤꯇꯤꯒꯤ ꯃꯥꯏꯀꯩꯗꯒꯤ ꯇꯤꯌꯔ ꯒ꯭ꯌꯥꯁ ꯑꯃꯁꯨꯡ ꯁ꯭ꯃꯣꯛ ꯕꯣꯝ ꯀꯥꯞꯁꯤꯟꯗꯨꯅ ꯇꯥꯟꯈꯥꯏꯅꯕ ꯍꯣꯠꯅꯕꯗ ꯑꯁꯣꯛ ꯑꯄꯟ ꯀꯌꯥꯁꯨ ꯌꯥꯎꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤꯕꯗꯤ, ꯉꯔꯥꯡ ꯅꯣꯡꯃꯥꯏꯖꯤꯡ ꯅꯨꯃꯤꯠꯇ ꯁꯦꯟꯇ꯭ꯔꯦꯜ ꯁꯦꯀꯨꯔꯤꯇꯤ ꯐꯣꯔꯁꯅ ꯉꯥꯛ ꯁꯦꯜꯂꯒ ꯇꯣꯉꯥꯟ ꯇꯣꯉꯥꯟꯕ ꯇ꯭ꯔꯛ 28ꯗ ꯆꯥꯅ ꯊꯛꯅꯕ, ꯍꯤꯗꯥꯛ ꯂꯥꯡꯊꯛ, ꯅꯣꯡꯃꯒꯤ ꯇꯉꯥꯏ ꯐꯗꯕ ꯄꯣꯠꯂꯝꯁꯤꯡ ꯄꯨꯁꯤꯟꯅꯕ ꯍꯣꯠꯅꯈꯤ꯫ ꯑꯗꯨꯕꯨ ꯀꯟꯚꯣꯏ ꯑꯗꯨ ꯂꯤꯌꯥꯡꯃꯩ ꯅꯥꯒꯥꯁꯤꯡꯅ ꯈꯨꯟꯗꯥꯕ ꯆꯥꯋꯥꯡ ꯀꯤꯅꯤꯡ ꯚꯤꯂꯦꯖꯇ ꯄ꯭ꯔꯣꯇꯦꯁꯇꯔꯁꯤꯡꯅ ꯊꯠꯇꯨꯅ ꯊꯝꯈꯤ꯫ ꯍꯥꯏꯔꯤꯕ ꯃꯐꯝ ꯑꯁꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗꯒꯤ ꯀꯤꯂꯣꯃꯤꯇꯔ 14 ꯔꯣꯝ ꯂꯥꯞꯅ ꯂꯩꯕ ꯃꯐꯝ ꯑꯃꯅꯤ꯫ ꯁꯦꯀꯨꯔꯤꯇꯤ ꯐꯣꯔꯁꯀꯤ ꯃꯥꯏꯀꯩꯗꯒꯤ ꯄ꯭ꯔꯣꯇꯦꯁꯇꯔꯁꯤꯡ ꯑꯗꯨꯒ ꯃꯇꯝ ꯁꯥꯡꯅ ꯃꯨꯛꯅꯔꯕ ꯃꯇꯨꯡꯗ ꯁꯦꯀꯨꯔꯤꯇꯤ ꯐꯣꯔꯁꯅ ꯉꯝꯗꯨꯅ ꯃꯈꯥ ꯇꯥꯅ ꯒꯥꯔꯤꯁꯤꯡ ꯑꯗꯨ ꯊꯧꯖꯤꯟꯅꯕ ꯍꯣꯠꯅꯕꯗ ꯈꯣꯡꯂꯥꯡ ꯑꯇꯣꯡꯕ ꯚꯤꯂꯦꯖꯇ ꯑꯃꯨꯛꯀꯁꯨ ꯅꯥꯒꯥ ꯄ꯭ꯔꯣꯇꯦꯁꯇꯔꯁꯤꯡꯅ ꯊꯠꯇꯨꯅ ꯊꯝꯈꯤ ꯍꯥꯏꯔꯤ꯫ ꯂꯝꯕꯤꯒꯤ ꯃꯐꯝ ꯀꯌꯥꯗ ꯌꯣꯠꯄꯤ ꯌꯨꯡꯗꯨꯅ ꯒꯥꯔꯤꯁꯤꯡ ꯆꯠꯄ ꯌꯥꯍꯟꯗꯅꯕ ꯍꯣꯠꯅꯈꯤ꯫ ꯃꯗꯨꯅ ꯃꯔꯝ ꯑꯣꯏꯔꯒ ꯁꯦꯀꯨꯔꯤꯇꯤꯒꯤ ꯒꯥꯔꯤ ꯃꯉꯥꯒꯤ ꯃꯊꯛꯇ ꯄꯪꯆꯔ ꯑꯣꯏꯗꯨꯅ ꯆꯠꯄ ꯌꯥꯍꯟꯈꯤꯗꯦ꯫ ꯈꯣꯡꯂꯥꯡ ꯑꯇꯣꯡꯕ ꯑꯃꯁꯨꯡ ꯈꯣꯡꯂꯥꯡ ꯑꯀꯨꯠꯄ ꯖꯒꯥ ꯌꯥꯝꯂꯕ ꯄ꯭ꯔꯣꯇꯦꯁꯇꯔꯁꯤꯡꯅ ꯅꯨꯃꯤꯗꯥꯡ ꯋꯥꯏꯔꯝ ꯐꯥꯎꯕ ꯊꯠꯇꯨꯅ ꯊꯝꯈꯤ꯫ ꯁꯦꯀꯨꯔꯤꯇꯤ ꯐꯣꯔꯁꯀꯤ ꯃꯥꯏꯀꯩꯗꯒꯤ ꯄ꯭ꯔꯣꯇꯦꯁꯇꯔꯁꯤꯡ ꯑꯗꯨ ꯋꯥꯔꯤ ꯁꯥꯟꯅꯗꯨꯅ ꯌꯥꯁꯤꯟꯅꯕ ꯄꯨꯔꯛꯅꯕ ꯍꯣꯠꯅꯈꯤ, ꯑꯗꯨꯕꯨ ꯌꯥꯅꯕ ꯄꯨꯔꯛꯄ ꯉꯝꯗꯕꯗꯒꯤ ꯅꯨꯃꯤꯗꯥꯡ ꯄꯨꯡ 10:30 ꯔꯣꯝ ꯇꯥꯕ ꯃꯇꯝꯗ ꯁꯦꯀꯨꯔꯤꯇꯤ ꯐꯣꯔꯁꯀꯤ ꯃꯥꯏꯀꯩꯗꯒꯤ ꯇꯤꯌꯔ ꯒ꯭ꯌꯥꯁ ꯑꯃꯁꯨꯡ ꯁ꯭ꯃꯣꯛ ꯁꯦꯜꯁꯤꯡ ꯀꯥꯞꯇꯨꯅ ꯃꯤꯌꯥꯝ ꯑꯗꯨꯕꯨ ꯇꯥꯟꯈꯥꯏꯈꯤ꯫ ꯊꯧꯗꯣꯛ ꯑꯗꯨꯗ ꯄ꯭ꯔꯣꯇꯦꯁꯇꯔꯁꯤꯡꯒꯤ ꯃꯥꯏꯀꯩꯗꯒꯤꯁꯨ ꯁꯦꯀꯨꯔꯤꯇꯤ ꯇꯝꯅ ꯅꯨꯡꯅ ꯊꯣꯝꯖꯤꯟꯕ ꯑꯃꯁꯨꯡ ꯅꯥꯎꯔꯤ ꯀꯥꯞꯁꯤꯟꯕꯒꯤ ꯊꯧꯑꯣꯡ ꯀꯌꯥ ꯂꯦꯞꯇꯅ ꯆꯠꯊꯔꯛꯈꯤ꯫ ꯊꯧꯗꯣꯛ ꯑꯗꯨꯗ ꯅꯥꯀꯜ ꯑꯅꯤꯃꯛꯀꯤ ꯑꯣꯏꯅ ꯑꯁꯣꯛ ꯑꯄꯟ ꯅꯪꯈꯤ꯫ ꯔꯦꯄꯤꯗ ꯑꯦꯛꯁꯟ ꯐꯣꯔꯁꯀꯤ ꯑꯍꯦꯟꯕ ꯀꯟꯇꯤꯟꯖꯦꯟꯁ ꯀꯌꯥ ꯑꯃꯁꯨ ꯃꯐꯝ ꯑꯗꯨꯗ ꯊꯝꯖꯤꯟꯗꯨꯅ ꯏꯔꯥꯡ ꯑꯗꯨ ꯂꯥꯛꯁꯤꯟꯅꯕ ꯍꯣꯠꯅꯈꯤ꯫ ꯑꯃꯔꯣꯝꯗ, NH2 Imphal Dimapur ꯂꯝꯕꯤꯒꯤ ꯅꯝꯗꯥꯏꯂꯣꯡ ꯀꯪꯂꯥꯇꯣꯡꯕꯤꯗ ꯀꯨꯀꯤ ꯇꯥꯔꯤꯕ ꯈꯨꯜꯁꯤꯡꯗ ꯆꯥꯅ ꯊꯛꯅꯕ ꯄꯣꯠ-ꯆꯩꯁꯤꯡ ꯑꯃꯁꯨꯡ ꯅꯣꯡꯃꯒꯤ ꯇꯉꯥꯏꯐꯗꯕ ꯄꯣꯠꯂꯝꯁꯤꯡ ꯄꯨꯁꯤꯟꯅꯕ ꯍꯣꯠꯅꯔꯝꯕ ꯅꯦꯄꯥꯂꯤ ꯗ꯭ꯔꯥꯏꯚꯔ ꯑꯃ ꯐꯥꯔꯦ ꯍꯥꯏꯔꯤ꯫ ꯀꯣꯇꯨ ꯃꯦꯗꯤꯀꯦꯜ ꯇꯤꯝ ꯍꯥꯏꯅ ꯊꯥꯕ ꯒꯥꯔꯤ ꯑꯃꯗꯁꯨ ꯌꯨ ꯄꯨꯁꯤꯟꯅꯅꯕ ꯍꯣꯠꯅꯔꯝꯕꯗꯒꯤ ꯄ꯭ꯔꯣꯇꯦꯁꯇꯔꯁꯤꯡꯅ ꯐꯥꯒꯠꯈ꯭ꯔꯦ ꯍꯥꯏꯔꯤ꯫ BJP Manipur ꯄ꯭ꯔꯗꯦꯁꯀꯤ ꯄ꯭ꯔꯁꯤꯗꯦꯟꯠ ꯑꯦ ꯁꯥꯔꯗꯥ ꯗꯦꯕꯤ ꯔꯥꯖ꯭ꯌ ꯁꯚꯥꯒꯤ MP ꯑꯣꯏꯅ ꯋꯥꯁꯛ ꯂꯧꯈ꯭ꯔꯦ꯫ ꯁ꯭ꯇꯦꯠ ꯑꯁꯤꯒꯤ ꯑꯣꯏꯅ ꯔꯥꯖ꯭ꯌ ꯁꯚꯥꯒꯤ ꯃꯤꯈꯜꯗ ꯂꯝꯕꯥ ꯌꯥꯎꯗꯅ ꯃꯥꯏ ꯄꯥꯛꯈ꯭ꯔꯕ BJP Manipur ꯄ꯭ꯔꯗꯦꯁꯀꯤ ꯄ꯭ꯔꯁꯤꯗꯦꯟꯠ ꯑꯦ ꯁꯥꯔꯗꯥ ꯗꯦꯕꯤ ꯉꯁꯤ ꯔꯥꯖ꯭ꯌ ꯁꯚꯥꯒꯤ MP ꯑꯣꯏꯅ ꯋꯥꯁꯛ ꯂꯧꯈ꯭ꯔꯦ꯫ ꯉꯁꯤ ꯔꯥꯖ꯭ꯌ ꯁꯚꯥꯒꯤ ꯆꯦꯝꯕꯔ ꯔꯥꯖ꯭ꯌ ꯁꯚꯥꯒꯤ ꯆꯤꯌꯔꯃꯦꯟ CP ꯔꯥꯙꯥꯀ꯭ꯔꯤꯁꯅꯟ ꯑꯦ ꯁꯥꯔꯗꯥ ꯗꯦꯕꯤ ꯌꯥꯎꯅ ꯅꯧꯅ ꯑꯃꯁꯨꯡ ꯑꯃꯨꯛ ꯍꯟꯅ ꯔꯥꯖ꯭ꯌ ꯁꯚꯥꯒꯤ MP ꯑꯣꯏꯅ ꯀꯥꯔꯛꯂꯕ ꯄꯨꯟꯅ ꯃꯤꯑꯣꯏ ꯇꯔꯨꯛ ꯔꯥꯖ꯭ꯌ ꯁꯚꯥꯒꯤ MP ꯑꯣꯏꯅ ꯋꯥꯁꯛ ꯂꯧꯈꯤ꯫ ꯉꯁꯤ ꯄꯨꯟꯅ ꯔꯥꯖ꯭ꯌ ꯁꯚꯥꯒꯤ ꯆꯤꯌꯔꯃꯦꯟ CP ꯔꯥꯙꯥꯀ꯭ꯔꯤꯁꯅꯟꯅ MP ꯇꯔꯦꯠ ꯋꯥꯁꯛ ꯂꯧꯈꯤꯕ ꯑꯗꯨꯒꯤ ꯃꯅꯨꯡꯗ ꯃꯅꯤꯄꯨꯔꯗꯒꯤ ꯑꯦ ꯁꯥꯔꯗꯥ ꯗꯦꯕꯤ ꯃꯇꯣꯝ ꯈꯛꯇꯃꯛ ꯃꯃꯥꯂꯣꯟ ꯑꯣꯏꯔꯤꯕ ꯃꯅꯤꯄꯨꯔꯗ ꯋꯥꯁꯛ ꯂꯧꯈꯤ꯫ ꯑꯇꯩ ꯋꯥꯁꯛ ꯂꯧꯈ꯭ꯔꯕ MPꯁꯤꯡ ꯑꯗꯨꯗꯤ ꯒꯨꯖꯔꯥꯠ, ꯀꯔꯅꯥꯇꯀꯥ, ꯃꯙ꯭ꯌ ꯄ꯭ꯔꯗꯦꯁ, ꯃꯍꯥꯔꯥꯁꯇ꯭ꯔ ꯑꯃꯁꯨꯡ ꯔꯥꯖꯁꯊꯥꯟꯗꯒꯤꯅꯤ꯫ ꯋꯥꯁꯛ ꯂꯧꯕꯒꯤ ꯊꯧꯔꯝ ꯑꯗꯨꯗ ꯔꯥꯖ꯭ꯌ ꯁꯚꯥꯒꯤ ꯗꯤꯄꯨꯇꯤ ꯆꯤꯌꯔꯃꯦꯟ ꯍꯔꯤꯕꯟꯁ, ꯍꯥꯎꯁꯀꯤ ꯂꯤꯗꯔꯁꯨ ꯑꯣꯏꯔꯤꯕ ꯌꯨꯅꯤꯌꯟ ꯍꯦꯜꯊ ꯃꯤꯅꯤꯁꯇꯔ JP ꯅꯗꯥ, Union Parliamentary Affairs Minister Kiren Rijiju, Union Minister of State for Law and Justice Arjun Ram Meghwal, ꯔꯥꯖ꯭ꯌ ꯁꯚꯥꯒꯤ MP Jairam Ramesh ꯑꯃꯁꯨꯡ ꯄ꯭ꯔꯐꯨꯜ ꯄꯇꯦꯜ, ꯁꯦꯀ꯭ꯔꯦꯇꯔꯤ ꯖꯦꯅꯔꯦꯜ PC Modi ꯑꯃꯁꯨꯡ ꯔꯥꯖ꯭ꯌ ꯁꯚꯥ ꯁꯦꯀ꯭ꯔꯦꯇꯔꯤꯌꯦꯠꯀꯤ ꯁꯤꯅꯤꯌꯔ ꯑꯣꯐꯤꯁꯤꯌꯦꯜ ꯀꯌꯥꯁꯨ ꯁꯔꯨꯛ ꯌꯥꯈꯤ꯫ ꯃꯅꯤꯄꯨꯔꯒꯤ ꯑꯃꯠꯇ ꯉꯥꯏꯔꯕ ꯔꯥꯖ꯭ꯌ ꯁꯚꯥꯒꯤ ꯁꯤꯠ ꯑꯁꯤ ꯃꯤꯈꯜ ꯂꯝꯕꯥ ꯑꯃꯠꯇ ꯌꯥꯎꯗꯅ ꯑꯦ ꯁꯥꯔꯗꯥ ꯗꯦꯕꯤ ꯃꯥꯏ ꯄꯥꯛꯈꯤꯕꯅꯤ꯫ ꯑꯦ ꯁꯥꯔꯗꯥ ꯗꯦꯕꯤꯅ ꯃꯤꯈꯜ ꯑꯁꯤꯗ ꯂꯝꯕꯥ ꯌꯥꯎꯗꯅ ꯀꯥꯈꯤꯕ ꯑꯁꯤꯅ ꯃꯅꯤꯄꯨꯔꯒꯤ BJPꯒꯤ ꯑꯣꯏꯅꯗꯤ ꯄꯣꯂꯤꯇꯤꯀꯦꯜꯒꯤ ꯑꯣꯏꯅ ꯈ꯭ꯋꯥꯏꯗꯒꯤ ꯆꯥꯎꯕ ꯃꯥꯏ ꯄꯥꯛꯄ ꯑꯃꯅꯤ꯫ ꯄꯟꯕ ꯌꯥꯕꯗꯤ ꯏꯪ 2014ꯗ ꯏꯟꯗꯤꯌꯟ ꯅꯦꯁꯅꯦꯜ ꯀꯣꯡꯒ꯭ꯔꯦꯁ ꯍꯥꯖꯤ ꯑꯕꯗꯨꯜ ꯁꯂꯥꯝ ꯔꯥꯖ꯭ꯌ ꯁꯚꯥꯒꯤ ꯃꯤꯈꯜ ꯂꯝꯕꯥ ꯌꯥꯎꯗꯅ ꯀꯥꯈꯤꯕ ꯑꯗꯨꯒꯤ ꯃꯇꯨꯡꯗ BJPꯒꯤ ꯑꯦ ꯁꯥꯔꯗꯥ ꯗꯦꯕꯤꯅ ꯑꯍꯥꯟꯕꯅꯤ꯫ ꯇꯤꯂꯥꯏꯈꯣꯝꯕꯤꯅ ꯆꯤꯛꯄꯗꯒꯤ ꯔꯤꯝꯁꯇ ꯂꯥꯏꯀꯠꯅꯈ꯭ꯔꯦ꯫ ꯌꯥꯝꯅ ꯇꯥꯡꯅ ꯊꯣꯛꯄ ꯊꯧꯗꯣꯛ ꯑꯃ ꯑꯣꯏꯅ ꯉꯔꯥꯡ ꯑꯌꯨꯛ ꯄꯨꯡ 11ꯔꯣꯝ ꯇꯥꯕꯗ ꯏꯝꯐꯥꯜ ꯋꯦꯁꯀꯤ ꯁꯒꯣꯜꯕꯟ ꯈꯝꯅꯥꯝ ꯕꯖꯥꯔ ꯁꯣꯌꯝ ꯂꯩꯔꯛꯇ ꯂꯩꯕ ꯅꯨꯄꯤ ꯑꯃ ꯇꯤꯂꯥꯏꯈꯣꯝꯕꯤꯅ ꯆꯤꯛꯄꯗꯒꯤ ꯔꯤꯝꯁꯇ ꯄꯨꯈꯠꯇꯨꯅ ꯂꯥꯏꯀꯠꯅꯈ꯭ꯔꯦ꯫ ꯍꯣꯁꯄꯤꯇꯥꯜꯗ ꯂꯥꯏꯀꯠꯅꯔꯤꯕ ꯅꯨꯄꯤ ꯑꯗꯨꯒꯤ ꯃꯃꯤꯡꯅ ꯄꯥꯎꯅꯝ ꯑꯣꯡꯕꯤ ꯁꯪꯒꯤꯂꯥ, ꯆꯍꯤ 55, ꯃꯄꯨꯔꯣꯏꯕ ꯂꯩꯈꯤꯗ꯭ꯔꯕ ꯄꯥꯎꯅꯝ ꯑꯃꯨꯌꯥꯏꯃ ꯀꯧꯏ꯫ ꯉꯔꯥꯡ ꯑꯌꯨꯛ ꯃꯁꯥꯒꯤ ꯌꯨꯝꯒꯤ ꯌꯦꯅꯈꯥꯗ ꯑꯃꯣꯠ ꯑꯀꯥꯏ ꯁꯦꯡꯗꯣꯛꯄ ꯆꯪꯕꯗ ꯁꯪꯒꯤꯂꯥꯒꯤ ꯂꯨꯈꯝꯗ ꯇꯤꯂꯥꯏꯈꯣꯝꯕꯤ ꯑꯃ ꯇꯥꯁꯤꯜꯂꯒ ꯆꯤꯛꯂꯛꯄꯗꯒꯤ ꯀꯥꯟꯊꯣꯛꯈ꯭ꯔꯕ ꯃꯇꯨꯡ ꯈꯪꯍꯧꯗꯅ ꯃꯃꯥꯏ ꯉꯛꯁꯝꯗ ꯄꯣꯝꯈꯠꯇꯨꯅ ꯑꯦꯂꯔꯖꯤ ꯇꯧꯕꯗ ꯅꯠꯇꯅ ꯂꯩ ꯐꯥꯖꯤꯜꯂꯛꯇꯨꯅ ꯋꯥ ꯉꯥꯡꯕ ꯅꯤꯡꯊꯤꯅ ꯊꯣꯛꯇꯕꯗ ꯅꯠꯇꯅ ꯃꯈꯣꯡ ꯃꯈꯨꯠ ꯄꯪꯊꯈꯤꯕꯗꯒꯤ ꯏ ꯇꯦꯁ ꯇꯧꯕꯗ ꯄꯣꯏꯖꯅꯤꯡ ꯇꯧꯔꯦ ꯍꯥꯏꯕ ꯈꯪꯕ ꯉꯝꯈꯤ꯫ ꯂꯣꯏꯅꯅ ꯍꯧꯖꯤꯛ ꯍꯧꯖꯤꯛ ꯁꯪꯒꯤꯂꯥ ꯔꯤꯝꯁꯇ ꯗ꯭ꯔꯤꯞ ꯌꯥꯟꯕ ꯑꯃꯁꯨꯡ ꯚꯦꯛꯁꯤꯟ ꯃꯈꯜ ꯃꯔꯤ ꯀꯥꯞꯇꯨꯅ ꯂꯥꯏꯀꯠꯅꯔꯤ꯫ ꯑꯗꯨꯕꯨ ꯈꯨꯗꯣꯡꯊꯤꯅꯤꯡꯉꯥꯏ ꯑꯣꯏꯕ ꯐꯤꯕꯝꯗꯤ ꯑꯣꯏꯗ꯭ꯔꯤ ꯍꯥꯏꯔꯤ꯫ ꯗ꯭ꯔꯒ ꯗꯤꯂꯔ ꯑꯍꯨꯝ ꯍꯦꯛ ꯎꯕꯒ ꯑꯀꯟꯕ ꯊꯕꯛ ꯂꯧꯈꯠꯅꯕ ꯈꯪꯍꯟꯈ꯭ꯔꯦ ꯑꯦꯝꯁꯤ ꯌꯨꯅꯤꯐꯤꯀꯦꯁꯟ꯫ ꯍꯧꯈꯤꯕ ꯆꯍꯤꯆꯥ ꯀꯌꯥꯗꯒꯤ ꯈꯨꯟꯅꯥꯏ ꯑꯁꯤꯗ ꯅꯥꯔꯀꯣꯇꯤꯛ ꯗ꯭ꯔꯒꯅ ꯃꯔꯝ ꯑꯣꯏꯔꯒ ꯇꯨꯡꯒꯤ ꯌꯨꯝꯕꯤ ꯑꯣꯏꯔꯤꯕ ꯀꯪꯂꯩꯄꯥꯛꯀꯤ ꯅꯍꯥꯁꯤꯡꯕꯨ ꯂꯝꯆꯠ ꯁꯥꯖꯠꯇ ꯄꯦꯔꯥꯂꯥꯏꯁ ꯑꯣꯏꯍꯜꯂꯒ ꯊꯝꯂꯤ꯫ ꯍꯧꯖꯤꯛ ꯃꯅꯤꯄꯨꯔꯗ ꯍꯦꯔꯣꯏꯟ ꯑꯁꯤ ꯑꯩꯈꯣꯏꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡꯗꯒꯤ ꯍꯦꯟꯅ ꯍꯣꯡꯅ ꯐꯪꯂꯛꯄ, ꯂꯣꯏꯅꯅ ꯗ꯭ꯔꯒ ꯑꯦꯗꯤꯛꯁꯟꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯃꯁꯤꯅ ꯂꯩꯔꯤꯕ ꯐꯨꯔꯨꯞꯁꯤꯡꯒꯤ ꯄꯣꯛꯄꯒꯤ ꯆꯥꯡ ꯑꯁꯨꯝ ꯑꯁꯨꯝ ꯍꯟꯊꯔꯛꯂꯤ꯫ ꯃꯁꯤꯅ ꯗꯦꯃꯣꯒ꯭ꯔꯥꯐꯤꯛ ꯏꯃꯥꯔꯖꯦꯟꯁꯤ ꯑꯃ ꯊꯣꯛꯍꯟꯕꯒ ꯂꯣꯏꯅꯅ ꯌꯦꯜꯍꯧꯃꯤ ꯀꯝꯃꯨꯅꯤꯇꯤ ꯑꯁꯤ ꯃꯥꯏꯅꯣꯔꯤꯇꯤ ꯁ꯭ꯇꯦꯇꯁꯇ ꯂꯥꯛꯄ ꯌꯥꯕꯒꯤ ꯑꯣꯏꯊꯣꯛꯄ ꯂꯩꯔꯤ ꯍꯥꯏꯅ KCP PWG MC ꯌꯨꯅꯤꯐꯤꯀꯦꯁꯟꯒꯤ PRO ꯆꯤꯡꯈꯩꯉꯥꯟꯕꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯑꯉꯥꯡꯁꯤꯡꯕꯨ ꯗ꯭ꯔꯒꯇ ꯂꯥꯏꯆꯨꯍꯟꯗꯨꯅ ꯃꯁꯥ ꯃꯥꯡꯍꯟꯅꯅꯕ ꯃꯦꯟꯇꯦꯜ ꯍꯦꯜꯊꯀꯤ ꯂꯥꯟꯐꯝꯁꯤꯡ ꯍꯦꯟꯒꯠꯂꯛꯄ, ꯃꯍꯩ ꯃꯁꯤꯡ ꯇꯝꯅꯤꯡꯕ ꯍꯟꯊꯔꯛꯄ, ꯁꯦꯜ ꯊꯨꯝꯒꯤ ꯐꯤꯕꯝ ꯁꯣꯛꯂꯛꯄ, ꯀ꯭ꯔꯥꯏꯝ ꯑꯃꯁꯨꯡ ꯁꯣꯁꯤꯌꯦꯜ ꯐ꯭ꯔꯦꯒꯃꯦꯟꯇꯦꯁꯟ ꯑꯃꯗꯤ ꯑꯣꯔꯒꯅꯥꯏꯖ ꯇꯧꯔꯕ ꯅꯦꯠꯋꯥꯔꯛꯁꯤꯡ ꯈꯛꯇꯅ ꯀꯥꯟꯅꯕ ꯂꯧꯗꯨꯅ ꯂꯥꯛꯂꯤ꯫ ꯃꯁꯤꯅ ꯇꯥꯛꯂꯤꯕꯗꯤ ꯃꯅꯤꯄꯨꯔ ꯈꯨꯟꯅꯥꯏ ꯑꯁꯤꯕꯨ ꯃꯥꯡꯍꯟꯅꯕ ꯗ꯭ꯔꯒ ꯇ꯭ꯔꯥꯐꯤꯀꯔ ꯑꯃꯁꯨꯡ ꯗꯤꯂꯔꯁꯤꯡꯒꯤ ꯊꯧꯗꯥꯡ ꯑꯁꯨꯛꯀꯤ ꯃꯇꯤꯛ ꯆꯥꯎꯏ ꯍꯥꯏꯕꯁꯤ ꯍꯥꯏꯕ ꯃꯊꯧ ꯂꯩ꯫ ꯍꯧꯈꯤꯕ ꯆꯍꯤ ꯏꯪ 2025ꯒꯤ ꯗꯤꯁꯦꯝꯕꯔ 28ꯗ ꯄꯥꯔꯇꯤ ꯑꯁꯤꯅ ꯊꯣꯛꯈꯤꯕ ꯑꯣꯔꯗꯔ ꯑꯃꯗ ꯈꯨꯟꯅꯥꯏ ꯑꯃ ꯃꯨꯊꯠꯅꯕ ꯍꯣꯠꯅꯕꯗ ꯑꯆꯧꯕ ꯊꯧꯗꯥꯡ ꯂꯧꯔꯤꯕ ꯗ꯭ꯔꯒ ꯇ꯭ꯔꯥꯐꯤꯀꯔ ꯑꯃꯁꯨꯡ ꯗꯤꯂꯔ, ꯗ꯭ꯔꯒꯀ ꯃꯔꯤ ꯂꯩꯅꯕ ꯅꯦꯠꯋꯥꯔꯛꯁꯤꯡꯒꯤ ꯃꯊꯛꯇ ꯂꯨꯞꯅ ꯑꯀꯟꯕ ꯃꯤꯠꯌꯦꯡ ꯆꯪꯗꯨꯅ ꯂꯥꯛꯈꯤꯕ ꯋꯥꯔꯅꯤꯡ ꯀꯌꯥ ꯂꯧꯔꯕ ꯃꯇꯨꯡ ꯃꯈꯣꯏ ꯇꯔꯦꯠꯀꯤ ꯃꯊꯛꯇ ꯑꯀꯟꯕ ꯃꯤꯠꯌꯦꯡ ꯆꯪꯗꯨꯅ ꯂꯥꯛꯂꯤ꯫ ꯍꯥꯏꯔꯤꯕ ꯃꯤꯑꯣꯏꯁꯤꯡ ꯑꯁꯤꯒꯤ ꯀꯤꯡꯄꯤꯟ ꯃꯈꯣꯏ ꯑꯍꯨꯝ, ꯍꯥꯏꯕꯗꯤ ꯗ꯭ꯔꯒ ꯗꯤꯂꯔ ꯑꯣꯏꯅ ꯆꯥꯎꯅ ꯕꯤꯖꯤꯅꯦꯁ ꯇꯧꯔꯤꯕ ꯀ꯭ꯌꯥꯝꯒꯩꯗꯒꯤ ꯋꯥꯍꯤꯗꯨꯔ ꯔꯍꯃꯥꯟ ꯑꯦꯂꯥꯏꯁ ꯏꯕꯨꯡꯉꯣ, ꯖꯦꯂꯔ, ꯁꯦꯟꯇ꯭ꯔꯦꯜ ꯖꯦꯜ ꯃꯅꯤꯄꯨꯔ, ꯀ꯭ꯌꯥꯝꯒꯩ ꯃꯈꯥ ꯂꯩꯀꯥꯏꯗꯒꯤ MD ꯑꯆꯧꯕ ꯑꯃꯁꯨꯡ ꯀ꯭ꯌꯥꯝꯒꯩ ꯎꯔꯨꯞꯇꯒꯤ ꯍꯧꯖꯤꯛ ꯍꯧꯖꯤꯛ ꯇꯧꯁꯤꯟꯅꯗꯨꯅ ꯐ꯭ꯔꯦꯛꯆꯔ ꯇꯧꯕ ꯁꯥꯔꯒ ꯅꯨꯔ ꯍꯣꯁꯄꯤꯇꯥꯜ ꯂꯤꯂꯣꯡ ꯊꯥꯔꯠ ꯐ꯭ꯂꯣꯔꯗ ꯂꯩꯕ ꯑꯕꯥꯁ ꯈꯥꯟꯅꯤ ꯍꯥꯏꯕ ꯈꯪꯕ ꯉꯝꯂꯤ꯫ ꯍꯥꯏꯔꯤꯕ ꯁꯥꯁꯤꯟꯅꯕ ꯑꯦꯛꯁꯤꯗꯦꯟ ꯑꯁꯤꯗ ꯆꯦꯟꯅꯔꯤꯕ ꯗꯣꯛꯇꯔ ꯑꯃꯁꯨꯡ ꯑꯣꯊꯣꯔꯤꯇꯤꯁꯤꯡꯒꯤ ꯃꯊꯛꯇꯁꯨ ꯃꯤꯠꯌꯦꯡ ꯆꯪꯂꯒꯅꯤ꯫ ꯅꯨꯔ ꯍꯣꯁꯄꯤꯇꯥꯜ ꯑꯁꯤꯗ ꯑꯁꯤꯒꯨꯝꯕ ꯁꯥꯁꯤꯟꯅꯕ ꯊꯕꯛꯁꯤꯡ ꯑꯁꯤ ꯇꯧꯗꯅꯕ ꯑꯀꯟꯕ ꯋꯥꯐꯝ ꯊꯝꯂꯤ꯫ ꯍꯧꯈꯤꯕ ꯖꯨꯟ 4 ꯏꯝꯐꯥꯜ ꯀꯣꯜꯀꯇꯥꯗ ꯄꯥꯏꯒꯗꯕ ꯏꯟꯗꯤꯒꯣ ꯐ꯭ꯂꯥꯏꯠ ꯑꯃꯗ ꯄꯨꯅꯕ ꯇꯧꯔꯝꯕ ꯕ꯭ꯔꯥꯎꯟ ꯁꯨꯒꯔ ꯀꯦꯖꯤ 4.9 ꯐꯥꯈꯤꯕ, ꯃꯗꯨꯗ ꯄꯨꯗꯨꯅ ꯂꯥꯛꯈꯤꯕ ꯀ꯭ꯌꯥꯝꯒꯩ ꯑꯣꯏꯅꯥꯝ ꯂꯧꯀꯣꯜꯗꯒꯤ KH ꯁꯕꯤꯔ ꯑꯍꯃꯗ, ꯆꯍꯤ 24, ꯑꯄꯣꯛꯄ KH ꯕꯨꯔꯍꯥꯟ ꯎꯗꯤꯟ, ꯂꯩꯀꯥꯏ ꯑꯁꯤꯃꯛꯇꯗꯒꯤ ꯁꯌꯦꯗ ꯁꯕꯤꯔ ꯑꯂꯤ, ꯆꯍꯤ 26, ꯑꯄꯣꯛꯄ ꯁꯌꯦꯗ ꯅꯖꯨꯕ ꯑꯂꯤ ꯍꯥꯏꯔꯤꯕ ꯃꯈꯣꯏ ꯑꯅꯤ ꯑꯁꯤꯁꯨ ꯗ꯭ꯔꯒ ꯗꯤꯂꯔ ꯑꯣꯏꯔꯤꯕ ꯋꯥꯍꯤꯗꯨꯔ ꯑꯦꯂꯥꯏꯁ ꯏꯕꯨꯡꯉꯣ, MD ꯑꯆꯧꯕ, ꯑꯄꯣ ꯑꯃꯗꯤ ꯑꯕꯥꯁ ꯈꯥꯟ ꯃꯈꯣꯏꯒꯤ ꯗ꯭ꯔꯒ ꯇ꯭ꯔꯥꯐꯤꯀꯤꯡ ꯇꯤꯝꯅꯤ꯫ ꯍꯧꯈꯤꯕ ꯆꯍꯤ 2025ꯒꯤ ꯗꯤꯁꯦꯝꯕꯔ 28ꯅ ꯄꯥꯔꯇꯤꯅ ꯊꯣꯛꯈꯤꯕ ꯑꯣꯔꯗꯔꯒꯤ ꯃꯇꯨꯡ ꯏꯟꯅ ꯗ꯭ꯔꯒ ꯗꯤꯂꯔ ꯑꯍꯨꯝ ꯑꯁꯤꯅ ꯑꯅꯦꯛꯄ ꯁꯥꯁꯤꯟꯅꯕ ꯀ꯭ꯂꯕ, ꯑꯣꯔꯒꯅꯥꯏꯖꯦꯁꯟ, ꯑꯦꯁꯣꯁꯤꯌꯦꯁꯟ ꯀꯌꯥꯅ ꯃꯔꯥꯜ ꯂꯩꯇꯕꯁꯤꯡꯅꯤ ꯍꯥꯏꯍꯟꯈꯤꯕꯗꯨ ꯍꯧꯖꯤꯛ ꯈꯨꯗꯝ ꯆꯥꯡꯗꯝ ꯐꯪꯂꯕ ꯃꯇꯝꯗ ꯂꯩꯀꯥꯏꯗꯒꯤ ꯇꯥꯟꯊꯣꯛꯂꯦ ꯍꯥꯏꯅ ꯁꯦꯡꯗꯣꯔꯛꯄ ꯁꯥꯁꯤꯟꯅꯕ ꯃꯤꯗꯤꯌꯥ ꯄꯥꯔꯇꯤꯅ ꯌꯥꯕ ꯉꯝꯂꯣꯏ꯫ ꯃꯇꯝ ꯑꯗꯨꯗ ꯑꯌꯦꯠꯄ ꯄꯤꯈꯤꯕ ꯈꯨꯟꯅꯦꯛꯀꯤ ꯂꯨꯆꯤꯡꯕꯁꯤꯡꯅ ꯍꯥꯏꯔꯤꯕ ꯃꯤꯑꯣꯏ ꯑꯍꯨꯝ ꯑꯁꯤ ꯄꯥꯔꯇꯤꯗ ꯁꯤꯟꯅꯒꯗꯕꯅꯤ꯫ ꯉꯔꯥꯡ ꯐꯥꯈꯤꯕ ꯄꯥꯔꯇꯤꯒꯤ ꯁꯦꯟꯇ꯭ꯔꯦꯜ ꯀꯃꯤꯇꯤꯒꯤ ꯃꯤꯐꯝꯅ ꯂꯧꯈꯤꯕ ꯋꯥꯔꯦꯞꯀꯤ ꯃꯇꯨꯡ ꯏꯟꯅ ꯃꯃꯥꯡꯗ ꯋꯥꯈꯜ ꯇꯥꯃꯤꯟꯅꯅꯕ ꯀꯌꯥꯔꯛ ꯍꯥꯏꯖꯈ꯭ꯔꯕ ꯂꯣꯏꯅꯅ ꯄꯥꯔꯇꯤꯅ ꯍꯟꯖꯤꯟ ꯍꯟꯖꯤꯟꯅ ꯋꯥꯔꯅꯤꯡ ꯇꯧꯔꯕ ꯐꯥꯎꯕ ꯊꯋꯥꯏ ꯋꯥꯋꯣꯏꯗꯅ ꯂꯩꯔꯤꯕ ꯁꯦꯟꯇ꯭ꯔꯦꯜ ꯖꯦꯜ ꯃꯅꯤꯄꯨꯔꯒꯤ ꯖꯦꯂꯔ ꯋꯥꯍꯤꯗꯨꯔ ꯔꯍꯃꯟ ꯑꯦꯂꯥꯏꯁ ꯏꯕꯨꯡꯉꯣ ꯑꯃ MD ꯑꯆꯧꯕ ꯑꯃꯗꯤ ꯑꯕꯥꯁ ꯈꯥꯟ ꯍꯥꯏꯔꯤꯕ ꯃꯤꯑꯣꯏ ꯑꯃꯁꯤ ꯄꯥꯔꯇꯤꯅ ꯊꯦꯡꯅꯕ ꯃꯐꯝꯗ ꯑꯀꯟꯕ ꯊꯕꯛ ꯂꯧꯈꯠꯅꯕ ꯌꯨꯅꯤꯠꯁꯤꯡꯗ ꯈꯟꯈ꯭ꯔꯦ꯫ ꯂꯣꯏꯅꯅ ꯗ꯭ꯔꯒ ꯗꯤꯂꯔꯁꯤꯡ ꯑꯁꯤꯕꯨ ꯃꯨꯠꯊꯠꯅꯕ ꯍꯣꯠꯅꯕꯗ ꯂꯩꯕꯥꯛ ꯃꯤꯌꯥꯝꯅꯁꯨ ꯃꯈꯣꯏꯁꯤꯡ ꯑꯁꯤꯕꯨ ꯀꯟꯕꯤꯗꯅꯕ ꯈꯪꯍꯜꯂꯤ ꯍꯥꯏꯔꯤ꯫ ꯁꯦꯀꯨꯔꯤꯇꯤ ꯐꯣꯔꯁꯅ ꯀꯨꯀꯤ ꯑꯅꯤ ꯕ꯭ꯔꯥꯎꯟ ꯁꯨꯒꯔꯒ ꯀꯣꯟꯅꯅ ꯐꯒꯠꯄ ꯉꯝꯈ꯭ꯔꯦ꯫ ꯁꯦꯀꯨꯔꯤꯇꯤꯒꯤ ꯑꯄꯨꯟꯕ ꯇꯤꯝ ꯑꯃꯅ ꯉꯔꯥꯡ ꯇꯤ ꯈꯨꯂꯦꯟꯗ ꯂꯝꯕꯤꯗ ꯂꯥꯛꯄ ꯒꯥꯔꯤꯁꯤꯡ ꯆꯦꯛ ꯇꯧꯕꯒꯤ ꯊꯕꯛ ꯆꯠꯊꯕ ꯃꯤꯑꯣꯏ ꯑꯅꯤ ꯕ꯭ꯔꯥꯎꯟ ꯁꯨꯒꯔꯒ ꯀꯣꯟꯅꯅ ꯐꯒꯠꯄ ꯉꯝꯂꯦ ꯍꯥꯏꯔꯤ꯫ ꯄꯥꯎ ꯑꯁꯤꯅ ꯍꯥꯏ, ꯗ꯭ꯔꯒꯀ ꯀꯣꯟꯅꯅ ꯐꯥꯔꯕ ꯃꯤꯑꯣꯏ ꯑꯅꯤ ꯑꯗꯨꯗꯤ ꯀꯥꯡꯄꯣꯛꯄꯤ ꯗꯤꯁꯇ꯭ꯔꯤꯛꯀꯤ ꯀꯩꯊꯦꯜ ꯃꯥꯟꯕꯤ ꯈꯨꯜꯗꯒꯤ ꯍꯦꯜꯈꯣ ꯀꯤꯞꯒꯦꯟ, ꯆꯍꯤ 45, ꯑꯃꯗꯤ ꯀꯥꯡꯄꯣꯛꯄꯤ ꯗꯤꯁꯇ꯭ꯔꯤꯛꯀꯤ ꯍꯦꯟꯕꯨꯡ ꯈꯨꯜꯗꯒꯤ ꯍꯠꯅꯩꯍꯤꯡ ꯀꯤꯞꯒꯦꯟ, ꯆꯍꯤ 40 ꯀꯧꯏ꯫ ꯃꯈꯣꯏ ꯑꯅꯤꯗꯒꯤ ꯒ꯭ꯔꯥꯝ 530 ꯔꯣꯝ ꯂꯨꯝꯕ ꯕ꯭ꯔꯥꯎꯟ ꯁꯨꯒꯔ ꯌꯥꯎꯕ ꯁꯣꯞ ꯀꯦꯁ 42, ꯔꯦꯖꯤꯁꯇ꯭ꯔꯦꯁꯟ ꯅꯝꯕꯔ MN06LA3305 ꯑꯣꯏꯕ ꯇꯥꯇꯥ ꯌꯣꯙꯥ ꯄꯤꯀꯞ ꯇ꯭ꯔꯛ ꯑꯃ, ꯑꯁꯪꯕ ꯃꯆꯨꯒꯤ ꯈꯥꯎ ꯑꯃ, ꯃꯣꯕꯥꯏꯜ ꯐꯣꯟ ꯑꯅꯤ, ꯑꯥꯙꯥꯔ ꯀꯥꯔꯗ ꯑꯃꯗꯤ ꯁꯦꯜ ꯑꯣꯏꯅ ꯂꯨꯄꯥ 5000 ꯌꯥꯎꯕ ꯅꯨꯄꯤꯒꯤ ꯄꯔꯁ ꯑꯃꯒ ꯐꯒꯠꯄ ꯉꯝꯂꯦ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯇꯦꯟꯇꯛꯅ ꯁꯨꯝꯅ ꯃꯌꯥꯝꯗ ꯊꯝꯖꯒꯦ, ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫